Baba, khong lei thek ko nupa do laktrene. Magi sak saruk tu yen na thadokhrage. Karige yengi chak saruk tu nang chathokhrabo Ikai ga dabadi nang ne. Aina kai da wei kai doi ba. Sigi hakjang sigi da maktane. Mi myam sina ne. Sel mayam thadagrajani ko. ꯄꯨꯝꯅꯃꯛ ꯐꯠꯇꯕꯤ ꯉꯥꯛꯇꯅꯤ ꯑꯗꯣꯝꯒꯤ ꯊꯕꯛꯇꯅꯦ ꯃꯥꯏ ꯑꯣꯟꯁꯤꯟꯕꯤꯔꯨꯔꯣ ꯑꯗꯨꯒ ꯃꯥꯕꯨ ꯌꯥꯝ ꯊꯨꯅ ꯊꯥꯗꯣꯛꯄꯤꯔꯣ ꯃꯥꯕꯨ ꯂꯧꯊꯣꯛꯅꯕꯒꯤ ꯋꯥꯐꯝꯗꯣ ꯑꯃꯨꯛ ꯍꯧꯗꯣꯛꯄꯤꯔꯛꯅꯨ ꯁꯣꯝ ꯊꯥꯗꯣꯏꯗꯒꯤ ꯀꯌꯥ ꯄꯥꯝꯕꯤꯒꯦ ꯃꯥꯅ ꯀꯌꯥ ꯇꯥꯟꯕ ꯉꯝꯃꯤ ꯆꯈꯠꯆꯠꯂꯣ ꯐꯠꯇꯕ ꯄꯥꯌꯥꯡꯈꯩꯅ ꯍꯤꯡꯂꯦꯛꯀꯦ ꯀꯥꯏ ꯈꯜꯂꯤꯔꯣ ꯅꯪ ꯀꯔꯝꯕ ꯃꯤꯅꯣ ꯍꯥꯏꯕꯗꯣ ꯑꯩ ꯐꯖꯅ ꯈꯪꯉꯦ ꯅꯪ ꯃꯔꯧ ꯌꯥꯝ ꯂꯩꯕ ꯃꯤꯅꯦ ꯅꯨꯡꯁꯤꯕ ꯅꯪꯒꯤ ꯅꯁꯦꯡꯅ ꯉꯥꯜꯅ ꯇꯥꯗꯔꯦ ꯊꯃꯣꯏ ꯄꯥꯝꯃꯨꯕ ꯅꯪꯒꯤ ꯅꯨꯡꯁꯤ ꯋꯥꯍꯩꯅ ꯂꯧꯁꯤꯟꯕꯤꯔꯦ ꯑꯩꯕꯨ ꯅꯪꯇꯒꯤꯅꯤ ꯑꯩꯁꯦ ꯁꯥꯒꯠꯂꯤꯕ ꯃꯪꯂꯥꯟ ꯑꯁꯦ ꯀꯥꯏꯍꯟꯕꯤꯔꯝꯒꯅꯨ ꯄꯨꯟꯁꯤꯒꯤ ꯂꯥꯏꯍꯧꯒꯤ ꯆꯥꯡ ꯑꯣꯟꯕꯗꯕꯨ ꯀꯔꯤ ꯅꯣꯏꯒꯤ ꯊꯔꯃꯣ ꯇꯦꯝꯄꯔꯦꯆꯔ ꯆꯪꯕ꯭ꯔꯣ ꯍꯥꯏꯁꯦ ꯑꯩꯈꯣꯏꯗꯤ ꯂꯥꯏꯅꯅꯦ ꯈꯨꯠꯅꯅꯦ ꯊꯝꯃꯒ ꯑꯗꯨꯝ ꯍꯥꯏꯕꯤꯒꯦ ꯀꯌꯥꯝ ꯁꯥꯏ ꯁꯥꯗꯦꯗꯣ ꯑꯗꯨꯗꯤ ꯍꯥꯏꯔꯣꯗꯅ ꯑꯩꯁꯦ ꯀꯌꯥꯝ ꯁꯥꯏ ꯁꯥꯗꯦꯁꯦ ꯃꯥꯅ ꯄꯥꯝꯖꯕ ꯃꯐꯝꯗ ꯌꯨꯝ ꯄꯥꯟꯈꯤꯕ ꯍꯥꯏꯕꯁꯦ ꯑꯩꯒꯤꯗꯤ ꯂꯥꯏꯕꯛ ꯐꯕꯅꯤ ꯃꯄꯥꯅꯤ ꯉꯝꯃꯤ ꯍꯥꯏꯗꯅ ꯏꯆꯥꯒꯤ ꯑꯄꯥꯝꯕꯒꯤ ꯃꯥꯌꯣꯛꯇ ꯊꯥꯖꯕ ꯌꯣꯟꯖꯕ ꯍꯥꯏꯕꯁꯦ ꯃꯈꯣꯏꯗꯁꯨ ꯅꯨꯡꯉꯥꯏꯖꯗꯕ ꯂꯩꯀꯥꯏꯅꯁꯨ ꯀꯅꯥ ꯀꯥꯅꯤ ꯀꯌꯥ ꯉꯥꯡꯅꯕꯗꯣ ꯏꯄꯥꯗꯤ ꯇꯧꯔꯣ ꯀꯔꯤꯒꯨꯝꯕ ꯂꯤꯁꯤꯡ ꯂꯥꯛ ꯑꯃꯒꯤ ꯃꯅꯨꯡꯗ ꯑꯃꯇꯪ ꯑꯣꯏꯔꯕꯁꯨ ꯌꯨꯝ ꯄꯥꯟꯕꯕꯨ ꯐꯪꯂꯕꯗꯤ ꯍꯥꯏꯗꯨꯅ ꯑꯩ ꯏꯁꯥꯅ ꯏꯁꯥꯒꯤ ꯋꯥꯁꯛ ꯉꯥꯛꯄ ꯉꯝꯈꯤꯗꯦ ꯃꯥꯅꯕꯨ ꯅꯪ ꯂꯧꯁꯟꯕꯤꯒꯦ ꯍꯥꯏꯔꯗꯤ 이베마 năng chalo magi manakta Leiravada inakta lengda leplavada komfang honda Leiravada inakta lengda leplavada komfang honda lefandura pun si khomcha taklamdani nang bunong si kalaksano nang damba masu sing labai gi nung sibada lina sano passing su wari oina ꯑꯃꯨꯛꯇꯪꯗꯤ ꯑꯁꯦꯡꯕ ꯅꯨꯄꯤ ꯍꯥꯏꯕꯗꯣ ꯑꯩꯁꯨ ꯑꯣꯏꯅꯤꯡꯉꯤ ꯑꯩ ꯃꯄꯨꯡ ꯐꯥꯗꯅ ꯂꯣꯏꯁꯤꯟꯈꯤꯕ ꯄꯨꯟꯁꯤ ꯍꯥꯏꯕꯗꯣ ꯑꯩ ꯄꯥꯝꯗꯦ ꯏꯟꯗꯣꯝꯆꯥꯅ ꯌꯥꯕꯤꯔꯕꯗꯤ ꯑꯃꯨꯛꯇꯪꯗꯤ ꯅꯆꯥꯕꯨ ꯌꯥꯏꯐꯕ ꯃꯪꯒꯣꯜ ꯄꯤꯕꯤꯌꯨ ꯆꯠꯂꯣ ꯅꯪ ꯆꯠꯂꯣ